ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯀꯨꯝꯖꯥ ꯏꯪ 2001ꯒꯤ ꯁꯦꯟꯁꯁ ꯔꯤꯄꯣꯔꯠꯇ ꯌꯨꯝꯐꯝ ꯑꯣꯏꯔꯒ ꯁ꯭ꯇꯦꯠ ꯑꯁꯤꯗ ꯗꯤꯂꯤꯃꯤꯇꯦꯁꯟꯒꯤ ꯊꯕꯛ ꯊꯧꯔꯝꯁꯤꯡ ꯄꯥꯡꯊꯣꯛꯄ ꯌꯥꯔꯣꯏ ꯍꯥꯏꯕꯒꯤ ꯀꯦꯝꯄꯦꯟ ꯑꯃ ꯂꯥꯛꯂꯤꯕ ꯇꯥꯡ 24ꯗꯒꯤ ꯃꯍꯩꯔꯣꯏ ꯕꯨꯊ ꯇꯔꯨꯛꯅ ꯆꯪꯁꯤꯟꯕ ꯍꯧꯔꯒꯅꯤ ꯍꯥꯏꯅ ꯂꯥꯎꯊꯣꯛꯈ꯭ꯔꯦ꯫ ꯊꯛꯁꯤ ꯈꯥꯁꯤ ꯍꯥꯏꯕꯁꯤ ꯁꯥꯟꯅ ꯈꯣꯠꯅꯕꯒꯤ ꯌꯥꯡꯂꯦꯟ ꯁꯔꯨꯅꯤ꯫ ꯁꯥꯟꯅꯔꯣꯏꯁꯤꯡꯅ ꯃꯥꯏ ꯄꯥꯛꯅꯕꯒꯤꯗꯃꯛ ꯊꯛꯁꯤ ꯈꯥꯁꯤ ꯅꯥꯏꯅ ꯆꯠꯄꯒꯤ ꯇꯉꯥꯏꯐꯗꯕ ꯂꯩ ꯍꯥꯏꯅ ꯊꯣꯡꯖꯨ ACꯒꯤ MLA ꯊꯣꯉꯥꯝ ꯕꯤꯁ꯭ꯋꯖꯤꯠꯅ ꯐꯣꯡꯗꯣꯔꯛꯂꯤ꯫ BJPꯅ ꯂꯨꯆꯤꯡꯕ ꯂꯩꯉꯥꯛ ꯑꯁꯤꯅ ꯅꯝꯗꯨꯅ ꯂꯩꯕꯥꯛ ꯋꯥꯊꯣꯛ ꯑꯣꯏꯍꯜꯂꯤꯕ ꯅꯦꯁꯅꯦꯜ ꯍꯦꯔꯥꯜꯗ ꯀꯦꯁ ꯑꯁꯤ ꯁꯨꯞꯅꯇꯒꯤ ꯒꯥꯟꯙꯤ ꯐꯦꯃꯤꯂꯤ ꯃꯤꯡꯆꯠ ꯊꯤꯍꯟꯅꯕ ꯂꯧꯇꯨꯅꯕ ꯀꯦꯁ ꯑꯃꯅꯤ ꯍꯥꯏꯅ AICCꯒꯤ ꯖꯣꯏꯟꯠ ꯁꯦꯀ꯭ꯔꯦꯇꯔꯤ ꯃꯦꯊ꯭ꯌꯨ ꯑꯦꯟꯊꯣꯅꯤꯅ ꯐꯣꯡꯗꯣꯛꯈ꯭ꯔꯦ꯫ ꯁꯦꯜꯒꯤ ꯗꯤꯃꯥꯟꯒ ꯃꯔꯤ ꯂꯩꯅꯅ ꯑꯥꯔꯃꯔ ꯑꯣꯐ ꯃꯅꯤꯄꯨꯔ ꯀꯧꯕ ꯂꯨꯞ ꯑꯃꯒꯤ ꯃꯦꯝꯕꯔꯁꯤꯡꯅ ꯐꯥꯖꯤꯟꯗꯨꯅ ꯊꯝꯂꯝꯕ ꯅꯨꯄꯤ ꯑꯃ ꯌꯥꯎꯅ ꯃꯤꯑꯣꯏ ꯃꯔꯤ ꯄꯨꯂꯤꯁꯅ ꯔꯦꯁꯀ꯭ꯌꯨ ꯇꯧꯈ꯭ꯔꯦ꯫ ꯆꯦꯟꯅꯕ ꯃꯤꯑꯣꯏ ꯑꯍꯨꯝ ꯄꯨꯂꯤꯁꯅ ꯐꯥꯒꯠꯄ ꯉꯝꯈ꯭ꯔꯦ꯫ ꯁꯒꯣꯜꯕꯟ ꯕꯤꯖꯣꯏ ꯒꯣꯕꯤꯟꯗ ꯃꯅꯥꯛꯇ ꯅꯨꯄꯤ ꯑꯃ ꯆꯤꯡꯅꯅꯤꯡꯉꯥꯏ ꯑꯣꯏꯕ ꯃꯑꯣꯡꯗ ꯊꯧꯔꯤ ꯌꯥꯟꯗꯨꯅ ꯁꯤꯔꯝꯂꯦ ꯍꯥꯏꯔꯤ꯫ ꯑꯃꯗꯤ ꯏꯁꯤꯡ ꯇꯦꯡꯛ ꯑꯃꯗ ꯇꯥꯁꯤꯟꯈꯤꯕꯗꯒꯤ ꯈꯨꯗꯣꯡ ꯊꯤꯔꯒꯗ꯭ꯔꯥ ꯍꯥꯏꯅ ꯄꯥꯈꯠꯅꯔꯝꯕ ꯃꯁꯥꯒꯤ ꯆꯍꯤ 2ꯔꯣꯝꯗ ꯉꯥꯏꯔꯤꯕꯤ ꯅꯨꯄꯤ ꯃꯆꯥ ꯑꯃ ꯑꯁꯥꯝ ꯔꯥꯏꯐꯜꯁꯅ ꯃꯥꯏ ꯄꯥꯛꯅ ꯀꯟꯕ ꯉꯝꯈ꯭ꯔꯦ꯫